What is up, everybody? Welcome back to another video. ꯌꯦꯡꯕꯤꯔꯤꯕ ꯃꯌꯥꯝꯕꯨ ꯈꯨꯔꯨꯝꯖꯔꯤ ꯑꯃꯗꯤ ꯊꯥꯒꯠꯆꯔꯤ꯫ ꯑꯩꯒꯤ ꯅꯨꯄꯤꯗꯣ ꯊꯕꯛ ꯆꯠꯈ꯭ꯔꯦ, ꯑꯗꯨꯒ ꯏꯁꯤꯡꯗꯣ, ꯏꯁꯤꯡꯒꯤ ꯑꯞꯗꯦꯠ, ꯏꯁꯤꯡ ꯂꯥꯛꯇ꯭ꯔꯤ꯫ ꯃꯟꯗꯦꯒꯤ ꯅꯨꯡꯗꯥꯡꯗ ꯂꯥꯛꯇꯣꯏꯅꯦ꯫ ꯏꯁꯤꯡ ꯌꯥꯝ ꯋꯥꯔꯦ꯫ Sad life, guys. One like, one prayer. Alright, ꯑꯗꯨꯗꯤ ꯍꯧꯖꯤꯛ ꯁꯐꯗꯔꯖꯪꯗ ꯀꯥꯞꯊꯣꯛꯈ꯭ꯔꯁꯦ, ꯍꯥꯏꯕꯗꯤ ꯑꯩꯈꯣꯏ ꯕ꯭ꯔꯗꯔ ꯕꯥꯜꯒꯣꯄꯥꯜꯅ ꯂꯟꯆꯀꯤ ꯑꯩꯈꯣꯏꯒꯤꯗꯃꯛꯇ ꯄ꯭ꯔꯣꯒ꯭ꯔꯥꯝ ꯑꯃ ꯁꯤꯜꯂꯤꯕꯀꯣ꯫ ꯑꯁ, ꯑꯩꯈꯣꯏꯒꯤ ꯂꯝꯕꯤꯁꯦ ꯌꯦꯡꯉꯣ, ꯐꯖꯗ꯭ꯔꯥ? ꯑꯁꯤꯅ ꯇꯧꯕꯒꯤꯅꯤ ꯏꯁꯤꯡ ꯂꯥꯛꯇꯕ꯫ ꯀꯟꯅ ꯁꯦꯝꯃꯤ꯫ ꯑꯌꯥꯕ ꯂꯝꯕꯤꯗ ꯊꯨꯒꯥꯏꯔꯒ ꯑꯗꯨꯝ ꯁꯦꯝꯃ ꯂꯩ꯫ ꯑꯃꯨꯛꯀ ꯁꯦꯝꯃ ꯂꯩ꯫ ꯁꯤꯗꯒ ꯇꯥꯔꯗꯤ ꯐꯖꯔꯅꯤ꯫ ꯄꯨꯔꯥ ꯗꯦꯟꯖꯔꯅꯤ ꯑꯩꯈꯣꯏ ꯂꯝꯕꯤ꯫ ꯑꯦꯅꯤꯋꯦꯁ꯫ ꯁꯐꯗꯔꯖꯪ ꯌꯧꯔꯦ꯫ ꯑꯩꯒꯤ ꯒꯨꯒꯜ ꯃꯦꯞꯇꯣ ꯃꯀꯣꯛ ꯉꯥꯎꯕ ꯃꯥꯜꯂꯦ, ꯄꯨꯔꯥ ꯀꯣꯏꯔ ꯀꯣꯏꯔ ꯂꯥꯛꯑꯦ ꯍꯥ꯫ ꯑꯗꯨꯁꯨ ꯄꯨꯔꯥ ꯔꯣꯡ, ꯂꯥꯏꯛ, ꯔꯣꯡ ꯂꯣꯀꯦꯁꯟꯗꯣ ꯎꯠꯂ ꯂꯩꯔꯝꯃꯦ꯫ ꯑꯗꯨ ꯃꯤꯗ ꯍꯪꯉ ꯍꯪꯉ ꯂꯥꯛꯏꯅꯦ꯫ ꯉꯁꯥꯏꯗꯒꯤꯗꯤ ꯈꯪꯉꯅꯤ꯫ ꯑꯩ ꯁꯣꯝꯗꯒꯤ ꯂꯥꯛꯏꯅꯦ, ꯃꯅꯤꯡꯔꯣꯝꯗꯒꯤ꯫ ꯑꯩꯅ ꯆꯠꯀꯗꯕꯁꯤꯅ ꯁꯣꯝꯗ ꯃꯥꯜꯂꯦ꯫ ꯑꯩꯈꯣꯏ ꯅꯍꯥꯟꯗꯤ ꯂꯥꯛꯇꯤ ꯂꯥꯛꯈꯤꯕꯅꯦ, ꯇꯤꯡꯀꯨꯜꯒ ꯇꯧꯔꯒ ꯑꯃꯔꯛꯇꯤ ꯂꯥꯛꯈꯤꯕꯅꯦ꯫ ꯑꯗꯨꯅ ꯀꯥꯎꯗ꯭ꯔꯗꯤ I will reach the location safe and sound. ꯄꯨꯡꯁꯤꯅ 1:34 ꯇꯥꯔꯦ, ꯆꯞ ꯆꯥꯔꯦ꯫ ꯇꯨ, ꯃꯁꯤꯒꯤꯁꯤꯅ ꯃꯦꯟ ꯑꯦꯟꯇ꯭ꯔꯦꯟꯁ ꯑꯣꯏꯗꯣꯏꯅꯦꯕꯀꯣ, ꯁꯣꯝꯗꯒꯤ ꯂꯥꯛꯀꯗꯕꯅꯦꯕ꯫ ꯑꯗꯨꯒ ꯁꯥꯏꯗꯒꯤ ꯃꯅꯨꯡ ꯆꯪꯒꯗꯕ꯫ ꯀꯥꯔ ꯀꯣꯞꯄꯦ꯫ ꯑꯟꯇꯤꯅ ꯐꯨꯕꯗ ꯀꯥꯔ ꯑꯃ ꯀꯣꯞꯄꯦ꯫ ꯇꯨ, MA ꯊꯥꯎꯗꯣ ꯀꯥꯏꯔꯦ꯫ Aunty, red Hulk. Okay, ꯑꯗꯨꯗꯤ ꯁꯥꯏꯗꯒꯤ ꯃꯅꯨꯡ ꯆꯪꯉꯁꯦ꯫ ꯃꯣꯏꯗꯣ ꯌꯧꯔꯛꯇ꯭ꯔꯤ ꯍꯧꯖꯤꯛ, ꯋꯥꯠꯂꯤ ꯃꯣꯏꯒꯤ꯫ ꯑꯩꯈꯣꯏꯅ ꯆꯠꯀꯗꯕꯁꯦ ꯉꯁꯥꯏꯁꯦ ꯃꯥꯜꯂꯦ, ꯆꯥꯛꯈꯨꯝꯁꯦ ꯃꯥꯜꯂꯦ꯫ ꯑꯣꯀꯦ, ꯃꯅꯨꯡ ꯆꯪꯉꯦ ꯍꯧꯖꯤꯛ꯫ ꯃꯅꯨꯡꯒꯤ ꯔꯨꯝꯗꯣ ꯅꯨꯡꯉꯥꯏ꯫ ꯑꯩꯈꯣꯏ ꯏꯌꯥꯝꯕꯒ ꯕ꯭ꯔꯗꯔꯒ ꯉꯥꯏꯕ ꯑꯣꯏꯅ ꯃꯦꯅꯨ ꯌꯦꯡꯕ ꯍꯧꯔꯁꯦ꯫ ꯀꯦꯂꯤ ꯆꯅꯥ꯫ ꯑꯁ, ꯁꯤ ꯌꯥꯝꯃꯦ꯫ Authentic taste of Manipur. ꯆꯥꯛꯍꯥꯎ ꯈꯦꯔ ꯂꯩꯔꯦ꯫ ꯊꯔꯣꯏ ꯂꯩꯔꯦ꯫ ꯑꯣꯀꯦ, ꯀꯥꯡꯁꯣꯏ, ꯌꯦꯟ ꯀꯥꯡꯁꯣꯏ꯫ ꯁꯤ ꯍꯥꯎꯗꯧ ꯃꯥꯜꯂꯦ꯫ Nice. Much, much, much later. ꯂꯥꯛꯇ꯭ꯔꯤ ꯃꯣꯏ꯫ One eternity later. 2:43 ꯇꯥꯔꯦ꯫ ꯄꯨꯡ 1ꯒ ꯃꯤꯅꯤꯠ 10 ꯉꯥꯏꯔꯦ꯫ ꯏꯊꯟꯗ ꯑꯗꯨꯁꯨ ꯑꯣꯔꯗꯔ ꯇꯧꯗꯕꯤꯗ ꯍꯥꯎꯁꯐꯨꯜ ꯂꯩꯔꯤꯉꯩꯗ꯫ Oh my God! Wow! 1 hour late. कैसे हो? कब से वेट कर रहे थे? After waiting for 1 hour and 10 minutes exactly. How much liter of water did you consume? ꯑꯩꯈꯣꯏ ꯃꯆꯤꯟ ꯀꯦꯃꯦꯔꯥ ꯀꯥꯞꯅ ꯂꯩꯔꯕ? Hello, brother. Nice to meet you. Nice to meet you too. ꯃꯌꯥꯝ ꯌꯧꯅꯔꯦ꯫ ꯍꯧꯖꯤꯛ ꯑꯣꯔꯗꯔꯁꯨ ꯂꯧꯔꯦ꯫ ꯐꯥꯏꯅꯦꯜꯂꯤ꯫ ꯑꯗꯨꯒ ꯏꯟꯇ꯭ꯔꯣꯗ꯭ꯌꯨꯁꯤꯡ UFC fighter. Oh my God. ꯑꯗꯨ ꯃꯅꯤꯄꯨꯔꯒꯤ ꯄ꯭ꯔꯥꯏꯗ ꯑꯃꯅꯦ꯫ ꯍꯣꯏ, ꯏꯟꯗꯤꯌꯥꯒꯤ꯫ ꯍꯣꯏ, ꯏꯟꯗꯤꯌꯥꯒꯤ꯫ ꯑꯗꯨ ꯃꯅꯤꯄꯨꯔ ꯔꯤꯄ꯭ꯔꯖꯦꯟ ꯇꯧꯕꯅꯤꯅ ꯃꯅꯤꯄꯨꯔꯒꯤꯗꯤ, ꯂꯥꯏꯛ, ꯆꯥꯎꯈꯠꯅꯤꯡꯉꯥꯏ ꯑꯃꯅꯦꯕ꯫ Big thing to be proud of and tall thing to be proud of. Brother, so nice to meet you again. Unexpected collaboration ꯍꯥꯏꯇꯥꯔꯦ ꯑꯩꯈꯣꯏ꯫ ꯍꯣꯏ, ꯑꯟꯑꯦꯛꯁꯄꯦꯛꯇꯦꯗ꯫ ꯑꯃꯅ ꯀꯣꯃꯦꯗꯤ ꯂꯥꯏꯟ, ꯍꯣꯏ꯫ ꯑꯃꯅ ꯐꯨꯅꯕꯒꯤ ꯂꯥꯏꯟ, ꯑꯩꯈꯣꯏꯅ ꯌꯨꯁꯂꯦꯁ ꯂꯥꯏꯟ꯫ ꯋꯥꯏꯐꯇꯣ ꯀꯔꯤ ꯖꯥꯇꯤ ꯑꯣꯏꯒꯦ? ꯂꯤꯌꯥꯡꯃꯩꯒ ꯅꯦꯄꯥꯂꯤ ꯃꯤꯛꯁꯅꯦ꯫ ꯑꯠꯆꯥ꯫ ꯑꯗꯨꯅ ꯈꯤꯇꯪ ꯀꯟꯐ꯭ꯌꯨꯁ ꯑꯣꯏꯔꯝꯕꯗꯣ ꯑꯩꯁꯦ꯫ ꯍꯁꯤꯅꯥꯁꯤꯅ ꯀꯩꯅꯣ ꯍꯁꯤꯅꯥ? ꯑꯗꯣ ꯃꯤꯡꯁꯤꯅ ꯑꯃꯨꯛꯀ ꯃꯨꯁꯂꯤꯝꯒꯤ ꯑꯣꯏꯕ, ꯍꯁꯤꯅꯥ ꯑꯣꯏꯕ꯫ ꯄꯨꯔꯥ ꯃꯤꯛꯁꯅꯦ꯫ ꯃꯤꯡꯗꯤ ꯀꯩꯁꯨ ꯀꯥꯏꯗꯦꯗ꯫ Identity crisis. ꯑꯗꯨꯗꯤ ꯑꯣꯔꯗꯔꯗꯣ ꯌꯦꯡꯉꯁꯦ ꯍꯣꯔꯦꯟ꯫ ꯇꯧꯔꯁꯦꯕꯀꯣ꯫ ꯍꯣꯏ, ꯑꯣꯔꯗꯔ ꯂꯥꯛꯑꯀꯥꯟꯗ ꯌꯦꯡꯉꯁꯦ꯫ ꯀꯔꯤ ꯆꯥꯕ? ꯑꯣꯀꯦ꯫ ꯑꯗꯨ ꯈꯤꯇꯪꯗꯤ ꯍꯜꯂꯅꯤ ꯍꯧꯖꯤꯛꯇꯤꯀꯣ꯫ ꯍꯥꯟꯅ ꯆꯥꯔꯝꯕ ꯃꯑꯣꯡꯗ ꯍꯥꯏꯗꯤ ꯐꯥꯏꯠꯁꯨ ꯅꯛꯁꯜꯂꯦ ꯃꯥꯒꯤ꯫ ꯑꯣ, ꯑꯣꯀꯦ꯫ ꯀꯔꯝ ꯀꯥꯟꯗ ꯑꯣꯏꯗꯣꯏꯅꯣ? August 2nd꯫ August 2ndꯗ? Okay, all the best, bro, already. ꯅꯣꯏ ꯂꯣꯏ ꯂꯥꯛꯀꯗꯕꯅꯦ꯫ ꯀꯃꯦꯟ ꯁꯦꯛꯁꯟꯗ, ꯀꯃꯦꯟ ꯁꯦꯛꯁꯟꯗ ꯋꯤꯁ ꯇꯧꯕꯤꯔꯣ ꯃꯌꯥꯝ꯫ ꯗꯤꯜꯂꯤꯗꯅꯦ ꯂꯣꯏ, ꯑꯦꯕ꯭ꯔꯤꯋꯥꯟ꯫ ꯀꯥꯏꯋꯥꯏꯗ ꯑꯣꯏꯒꯦ, ꯂꯥꯏꯛ, ꯂꯣꯀꯦꯁꯟꯗꯣ? ꯁꯤꯔꯤ ꯐꯣꯔꯠꯇ ꯇꯥꯕ ꯌꯥꯏ꯫ ꯑꯣꯀꯦ꯫ ꯁꯦꯇꯔꯗꯦ ꯀꯣ꯫ ꯂꯥꯜ ꯀꯇꯣꯔꯥ ꯅꯠꯇ꯭ꯔꯒ ꯁꯤꯔꯤ ꯐꯣꯔꯠꯇ꯫ ꯑꯣꯀꯦ, ꯑꯗꯨꯗꯤ ꯆꯠꯃꯤꯟꯅꯁꯦ ꯀꯣ꯫ Gonna be awesome, guys. ꯑꯣ, ꯑꯩꯈꯣꯏꯒꯤ, hello, brother. Okay, nice to meet you, brother. ꯀꯔꯟꯗꯣ ꯌꯥꯝ ꯖꯦꯝꯁ ꯑꯦꯟ ꯍꯁꯤꯅꯥ ꯍꯥꯏꯕꯗꯣ꯫ ꯍꯥꯏꯒꯦꯔꯥ? ꯀꯥꯏꯗꯦ, ꯀꯥꯏꯗꯦ꯫ ꯑꯃꯗꯨꯔꯣ? ꯆꯥꯛ ꯌꯥꯝ ꯂꯥꯝꯃꯒꯦ꯫ ꯆꯥꯕ꯭ꯔꯣ? ꯅꯪꯗꯤ? ꯈꯨꯠ ꯆꯥꯝꯕ ꯍꯧꯔꯦ꯫ ꯆꯥꯛ ꯆꯥꯅꯕ ꯊꯧꯔꯥꯡ ꯇꯧꯔꯤ꯫ ꯀꯟꯇꯦꯟ ꯀ꯭ꯔꯤꯌꯦꯇꯔ ꯃꯌꯥꯝꯁꯦ ꯋꯥꯔꯤ ꯁꯥꯏꯗ ꯑꯩꯈꯣꯏ꯫ ꯃꯤ ꯌꯥꯝ ꯆꯤꯜꯂꯦ꯫ ꯍꯣꯏ, ꯃꯤ ꯌꯥꯝ ꯆꯤꯜꯂꯦ ꯉꯁꯤ, ꯄꯨꯔꯥ ꯍꯥꯎꯁꯐꯨꯜꯅꯦ꯫ Nice vibe. ꯆꯥꯛ ꯂꯥꯛꯑꯦ꯫ ꯂꯥꯛꯑꯦ꯫ ꯆꯥꯛ ꯂꯥꯛꯑꯦ꯫ ꯉꯥ ꯂꯥꯛꯑꯦ꯫ ꯀꯩꯅꯣ? ꯆꯥꯛ ꯂꯥꯛꯑꯦ ꯀꯥꯏ꯫ ꯉꯥ ꯄ꯭ꯔꯣ ꯃꯦꯛꯁ꯫ ꯌꯨꯇ꯭ꯌꯨꯕꯔ ꯃꯌꯥꯝ ꯂꯩꯔꯗꯤ꯫ ꯌꯥꯝ ꯂꯩꯔꯦ ꯁꯤꯗ, ꯌꯥꯝ ꯂꯩꯔꯦ꯫ ꯏꯌꯥꯝꯕꯁꯨ ꯂꯩ꯫ ꯍꯣꯏ, ꯏꯌꯥꯝꯕꯁꯨ ꯂꯩ꯫ ꯔꯤꯜꯁꯇ ꯊꯦꯡꯅꯕ꯫ ꯐꯨꯜ ꯐꯤꯁ ꯂꯩꯔꯦꯗ꯫ ꯊꯔꯣꯏ ꯆꯨꯞꯅꯕ ꯀꯤꯁ ꯇꯧꯕ ꯍꯩꯇꯕ ꯃꯤꯁꯤꯡꯒꯤ ꯇ꯭ꯔꯦꯅꯤꯡ꯫ ꯁꯤꯗ꯫ ꯅ꯭ꯌꯨ ꯗꯤꯁ ꯔꯣ? ꯉꯥ ꯐꯨꯜ ꯐ꯭ꯔꯥꯏꯁꯦ ꯉꯁꯤꯒꯤ ꯃꯦꯅꯨꯗ ꯑꯩꯅ ꯑꯦꯗ ꯑꯣꯟ ꯇꯧꯕꯅꯤꯗ꯫ ꯀꯩ ꯉꯥ ꯑꯣꯏꯗꯣꯏꯅꯣ ꯏꯌꯥꯝꯕ? ꯔꯧꯅꯦ꯫ ꯔꯧꯁꯦ ꯃꯤꯗꯤꯌꯝ ꯁꯥꯏꯖꯁꯦ ꯑꯗꯨꯝ ꯀꯩꯅꯣ ꯇꯧꯅ, ꯑꯦꯠꯂꯤꯁ ꯁꯤ 300 ꯒ꯭ꯔꯥꯝ ꯑꯗ꯫ ꯑꯩꯗꯤ ꯉꯥꯒꯤ ꯁ꯭ꯄꯦꯁꯤꯐꯤꯀꯦꯁꯟꯁꯦ ꯑꯝꯇ ꯈꯪꯗꯕꯅꯤꯅ꯫ All specification on his channel. ꯑꯩꯈꯣꯏ ꯃꯁꯦꯟ ꯅꯝꯅꯔꯦꯀꯣ꯫ ꯅꯪꯗꯤ ꯚ꯭ꯂꯣꯒ ꯇꯧꯗ꯭ꯔꯕꯣ ꯉꯁꯤ? ꯉꯁꯤ ꯅꯝꯗ꯭ꯔꯦ꯫ ꯀꯔꯤꯒꯤ ꯅꯝꯗꯕ? ꯉꯁꯤꯁꯦ ꯅꯪꯒꯤ ꯚ꯭ꯂꯣꯒꯇꯣ ꯌꯥꯎꯒꯦ ꯂꯥꯛꯄꯅꯦ ꯑꯩꯗꯤ꯫ ꯑꯗꯨ ꯍꯥꯏꯔꯒ ꯅꯍꯥꯟꯒꯤ ꯚ꯭ꯂꯣꯒ ꯅꯨꯡꯉꯥꯏꯈꯤꯕꯅꯦ꯫ ꯃꯃꯥꯡꯒꯤ ꯚ꯭ꯂꯣꯒꯇꯣ ꯔꯦꯟ ꯊꯤꯕ ꯍꯥꯏꯇꯥꯔꯦ꯫ ꯍꯣꯏ, ꯑꯗꯨꯒꯤꯗꯣ ꯅꯨꯡꯉꯥꯏꯇ꯭ꯔꯣ? ꯃꯅꯤꯡ ꯍꯟꯍꯜꯂꯤꯅꯦ꯫ ꯄꯨꯔꯥ ꯁ꯭ꯀ꯭ꯔꯤꯞꯇꯦꯗꯅꯤꯀꯣ ꯃꯌꯥꯝ꯫ ꯁ꯭ꯀ꯭ꯔꯤꯞꯇꯦꯗ꯫ ꯍꯣꯏ, ꯁ꯭ꯀ꯭ꯔꯤꯞꯇꯦꯗ ꯔꯤꯌꯦꯛꯁꯟ꯫ ꯆꯥꯛ ꯂꯥꯛꯑꯦ, ꯆꯥꯛ ꯂꯥꯛꯑꯦ꯫ ꯆꯤꯛꯀꯟꯗꯨꯅ ꯑꯩꯉꯣꯟꯗ ꯂꯧꯁꯤꯜꯂꯒꯦ꯫ ꯁꯣꯝꯗ ꯆꯤꯛꯀꯟ ꯁꯤ ꯂꯩꯔꯦ, ꯒ꯭ꯔꯤꯟ ꯇꯤ ꯂꯩꯔꯦ, ꯏꯔꯣꯝꯕ ꯂꯩꯔꯦ, ꯌꯦꯟ ꯂꯩꯔꯦ, ꯑꯗꯒꯤ ꯁꯤꯗ ꯑꯉꯧꯕ ꯍꯥꯏꯇꯥꯔꯦ꯫ ꯑꯣ, ꯕꯣꯔꯤꯒ꯫ ꯁ꯭ꯄꯦꯁꯤꯐꯤꯀꯦꯁꯟ ꯑꯩꯗꯤ ꯍꯥꯏꯔꯔꯣꯏꯒꯦ꯫ ꯏꯌꯥꯝꯕꯒꯤ ꯆꯦꯅꯦꯜꯗ ꯑꯣꯏꯅ ꯌꯦꯡꯕꯤꯔꯣ ꯃꯌꯥꯝ꯫ ꯁ꯭ꯄꯦꯁꯤꯐꯤꯀꯦꯁꯟ, ꯍꯣꯏ, ꯁ꯭ꯄꯦꯁꯤꯐꯤꯀꯦꯁꯟ ꯃꯌꯥꯝ ꯀꯔꯤ ꯀꯔꯤ ꯌꯥꯎꯕꯅꯣ ꯍꯥꯏꯕ꯫ ꯗꯤꯁꯀ꯭ꯔꯤꯞꯁꯟꯗ ꯍꯥꯞꯆꯔꯝꯃꯒꯦ꯫ ꯗꯤꯁꯀ꯭ꯔꯤꯞꯁꯟꯗ ꯑꯣꯏꯅ ꯍꯥꯞꯄꯤ꯫ ꯉꯥꯒꯤ ꯁꯥꯏꯖꯇꯒꯤ, ꯋꯦꯠꯇꯒꯤ ꯂꯣꯏ, ꯃꯆꯨꯗꯒꯤ ꯂꯣꯏ ꯍꯥꯞꯄꯝꯃꯦ꯫ ꯑꯩꯗꯤ ꯗꯤꯁꯀ꯭ꯔꯤꯞꯁꯟꯗ ꯑꯣꯏꯅ ꯍꯥꯞꯄꯤꯔꯝꯃꯒꯦ꯫ ꯑꯗꯣ ꯉꯥꯅꯨ ꯀꯩꯅꯣꯁꯨ ꯂꯧꯗꯣꯏ ꯅꯠꯇ꯭ꯔꯣ? ꯖꯦꯝꯁꯅꯁꯨ ꯉꯥꯅꯨ ꯅꯠꯇ꯭ꯔꯣ? ꯑꯩꯁꯨ ꯉꯥꯅꯨ꯫ ꯑꯗꯨꯒ ꯑꯩꯈꯣꯏꯒꯤ ꯆꯂꯟꯗꯤ꯫ ꯑꯩꯒꯤꯅ ꯄꯤꯌꯣꯔ ꯚꯦꯖ꯫ ꯉꯥꯗꯤ ꯆꯥꯕ꯫ ꯀꯔꯟ꯫ ꯉꯥꯗꯤ ꯆꯥꯕ ꯌꯥꯏ, ꯉꯥ ꯆꯥꯁꯦ꯫ ꯁꯤꯡꯖꯨꯗꯨꯒ꯫ ꯉꯥꯅꯨ꯫ ꯁꯤꯡꯖꯨ꯫ ꯌꯦꯁ꯫ ꯁꯤꯡꯖꯨ ꯄꯀꯣꯔꯥ꯫ ꯌꯦꯔꯨꯝꯁꯨ ꯆꯥꯕ ꯅꯠꯇ꯭ꯔꯣ ꯅꯪ? ꯌꯦꯔꯨꯝ ꯆꯥꯏ꯫ ꯌꯦꯔꯨꯝ ꯃꯣꯏ ꯂꯩꯇ꯭ꯔꯦ꯫ ꯑꯣ ꯍꯣ, ꯁꯦꯗ ꯂꯥꯏꯐ ꯇꯥꯔꯦ ꯅꯪꯒꯤ꯫ ꯃꯌꯥꯝ, ꯂꯦꯇꯦꯁ ꯏꯟꯐꯣꯔꯃꯦꯁꯟ, ꯍꯧꯖꯤꯛ UFC ꯄ꯭ꯂꯦꯌꯔꯒꯤ ꯗꯥꯏꯠꯇꯣ ꯄꯨꯂꯞ ꯌꯦꯡꯃꯤꯟꯅꯁꯦꯀꯣ꯫ ꯃꯥ ꯀꯔꯤ ꯀꯔꯤ ꯆꯥꯕꯅꯣ꯫ ꯍꯣꯏ, ꯆꯥꯕꯒꯤ ꯁ꯭ꯇꯥꯏꯜ ꯍꯥꯏꯇꯥꯔꯦ꯫ ꯁꯤꯀ꯭ꯔꯦꯠ ꯍꯥꯏꯗꯣꯛꯀꯦ꯫ ꯆꯨꯝꯔꯩꯗꯤ ꯑꯩꯈꯣꯏ ꯍꯟꯗ꯭ꯔꯒ ꯆꯥꯛꯈꯨꯝꯗ ꯇꯥꯏꯅꯔꯛꯀꯅꯤꯀꯣ꯫ ꯌꯥꯅꯤ, ꯌꯥꯅꯤ꯫ ꯑꯣꯀꯦ꯫ Another one. ꯚꯦꯖꯔꯣ? ꯚꯦꯖꯇꯤ ꯑꯩꯈꯣꯏ ꯄꯥꯝꯖꯗꯦ꯫ ꯉꯥꯅꯨ ꯂꯩꯔꯦ꯫ ꯆꯥꯛꯈꯨꯝ ꯇꯧꯁꯤꯗꯅ꯫ ꯁꯤꯁꯦ ꯉꯥꯁꯦ ꯈꯤꯇꯪ ꯆꯤꯛꯊꯣꯛꯑꯒꯦꯀꯣ꯫ ꯅꯪ ꯑꯣꯛꯁꯥꯁꯦ ꯂꯧꯁꯜꯂꯣ꯫ ꯄꯣꯔꯛ ꯔꯤꯞꯁꯦ꯫ ꯑꯍꯥꯟꯕ ꯆꯥꯛꯈꯨꯝꯁꯦ ꯑꯝꯇ ꯇꯧꯁꯦ꯫ ꯁꯤ ꯂꯩꯔꯦ꯫ ꯑꯩꯈꯣꯏꯁꯨ ꯆꯥꯛ ꯉꯥꯏ ꯉꯝꯄꯣꯠꯇꯦ꯫ ꯃꯌꯥꯝ ꯑꯗꯨ ꯆꯥꯕ ꯍꯧꯔꯒꯦ꯫ ꯆꯥꯛꯁꯨ ꯂꯥꯝꯃꯦ꯫ ꯄꯨꯡꯁꯦ ꯄꯨꯡ 3:30 ꯌꯧꯔꯦ꯫ ꯍꯣꯏ, ꯌꯧꯔꯦ ꯍꯥꯏꯕ꯭ꯔꯥ? ꯄꯨꯡ 3:30 ꯁꯨꯔꯦ꯫ ꯇꯥꯔꯦ꯫ ꯇꯥꯔꯦ꯫ ꯀꯥꯏꯗꯒꯤ ꯇꯥꯔꯕ? ꯃꯊꯛꯇꯒꯤ ꯇꯥꯔꯛꯄ꯫ ꯇꯥꯔꯦ꯫ ꯃꯅꯤꯄꯨꯔꯤ ꯂꯦꯡꯒ꯭ꯋꯦꯖ ꯌꯥꯝ ꯀꯟꯐ꯭ꯌꯨꯖꯤꯡ ꯑꯣꯏꯕꯅꯤ꯫ ꯍꯣꯏ꯫ ꯀꯩꯅꯣ ꯇꯧꯔꯤꯁꯤꯕꯣ? ꯁꯤꯅ ꯀꯔꯝ ꯀꯥꯟꯗꯅꯣ? ꯍꯧꯖꯤꯛꯀꯤꯅꯦ꯫ ꯕꯤꯍꯥꯏꯟ ꯗ ꯁꯤꯟ꯫ ꯕꯦꯔꯥꯅꯤ꯫ UFCꯗ ꯌꯥꯎꯅꯤꯡꯉꯗꯤꯅꯦ, ꯃꯥꯒꯤ ꯗꯥꯏꯠꯇꯣ ꯑꯩ ꯍꯥꯏꯖꯔꯛꯀꯦꯕ꯫ ꯑꯗꯣ ꯉꯁꯤꯁꯦ ꯏꯌꯥꯝꯕꯗꯒꯤ ꯀꯩꯅꯣ ꯈꯔ ꯇꯝꯍꯧꯁꯦ꯫ ꯀꯔꯤ? ꯍꯥꯏꯗꯤ ꯂꯥꯏꯕ ꯇꯝꯕ ꯌꯥꯕ ꯁꯦꯜꯐ ꯗꯤꯐꯦꯟꯁ꯫ Self defence. ꯍꯣꯏ, ꯍꯥꯟꯅ ꯆꯥꯔꯁꯦ, ꯑꯗꯨꯒ ꯁꯦꯜꯐ ꯗꯤꯐꯦꯟꯁꯇ ꯇꯝꯃꯁꯦꯀꯣ꯫ ꯁꯤꯗ ꯆꯥꯕ ꯂꯣꯏꯔ ꯇꯝꯃꯁꯦ꯫ ꯍꯣꯏ꯫ ꯆꯥꯕ ꯂꯣꯏꯔꯒ ꯇꯝꯃꯁꯦ꯫ So, ꯅꯪꯒꯤ ꯀꯩꯅꯣꯗꯣ, UFC ꯌꯥꯎꯅꯤꯡꯉꯗꯤ ꯁ꯭ꯇ꯭ꯔꯣꯅꯤ꯫ ꯊꯔꯣꯏ ꯆꯨꯞꯄ ꯇꯥꯕ꯫ ꯁ꯭ꯇ꯭ꯔꯣ ꯅꯠꯇꯕ ꯀꯩꯅꯣ꯫ ꯑꯗꯨ ꯉꯥꯅꯨ ꯆꯥꯕ ꯇꯥꯕ꯫ ꯀꯔꯟ, ꯍꯧꯔꯁꯦ꯫ ꯍꯧꯔꯁꯦ ꯉꯁꯤꯒꯤ ꯖꯦꯝꯁ꯫ ꯔꯤꯑꯦꯛꯁꯟ꯫ ꯖꯦꯝꯁ, ꯅꯪ ꯆꯥꯕꯒꯤ ꯔꯤꯑꯦꯛꯁꯟ ꯇꯧ ꯂꯩꯔꯅꯣꯃꯦ꯫ ꯑꯦ, ꯁꯣꯝꯗ ꯆꯥꯕꯒꯤ ꯔꯤꯑꯦꯛꯁꯟ꯫ ꯆꯥꯔꯕ ꯃꯍꯥꯎ ꯇꯪꯕꯗ ꯔꯤꯑꯦꯛꯁꯟ꯫ ꯍꯧꯔꯁꯦ, ꯅꯪ ꯍꯣꯏ, ꯍꯣꯏ꯫ ꯑꯣꯏꯕ꯭ꯔꯣ ꯑꯣꯏꯗꯕ꯭ꯔꯣ ꯍꯥꯏꯔꯁꯦ ꯀꯩꯅꯣ꯫ ꯍꯣꯏ꯫ ꯅꯣꯏ ꯋꯥꯔꯤ ꯇꯧꯔꯤꯉꯩꯗ ꯑꯩ ꯑꯩꯒꯤ ꯐꯦꯚꯔꯦꯠ ꯉꯥꯅꯨ꯫ ꯑꯩꯈꯣꯏ ꯂꯣꯏꯈ꯭ꯔꯦ ꯁꯣꯝꯗ ꯏꯕꯨꯡꯉꯣ꯫ ꯐꯦꯚꯔꯦꯠ ꯉꯥꯅꯨ꯫ ꯑꯗꯣ ꯍꯥꯎ, ꯑꯣꯏꯕ꯭ꯔꯣ? ꯑꯣꯏꯔꯦ? ꯑꯣꯏꯔꯦ꯫ ꯌꯥꯝ ꯍꯥꯎꯋꯦ꯫ ꯀꯔꯟꯒꯤꯗꯤ ꯄꯀꯧꯔꯥꯁꯦ ꯑꯣꯏꯕ꯭ꯔꯥ ꯍꯥꯏꯔꯒ꯫ ꯌꯥꯝ ꯍꯥꯎꯋꯦ꯫ ꯉꯥꯅꯨ ꯌꯥꯝ ꯍꯥꯎꯋꯦ꯫ ꯑꯗꯣ ꯃꯌꯥꯝ ꯆꯥꯕ ꯂꯣꯏꯔꯒ ꯑꯣꯏꯅ ꯋꯥꯔꯤ ꯁꯥꯟꯅꯔꯁꯦ꯫ ꯆꯥꯛ ꯆꯥꯕ ꯂꯣꯏꯔꯦ꯫ ꯑꯣ꯫ ꯑꯩ ꯆꯥꯊꯣꯛꯍꯧꯔꯦ꯫ ꯃꯣꯏꯅ ꯃꯌꯥꯝ꯫ ꯄ꯭ꯔꯣꯅꯦꯕ꯫ ꯋꯥꯎ꯫ ꯐꯖꯔꯦ꯫ ꯐꯨꯜ꯫ ꯁꯤ ꯌꯧꯔꯦ, ꯁꯤ ꯌꯧꯔꯦ꯫ ꯏꯌꯥꯝꯕꯁꯤꯡꯗꯤ ꯐꯨꯜ꯫ ꯇꯨ꯫ ꯄ꯭ꯔꯣ ꯃꯦꯛꯁꯁꯦ ꯑꯩꯒꯤꯅꯦ꯫ ꯑꯣ, ꯅꯪꯒꯤꯔ? ꯑꯩꯗꯤ ꯉꯥꯒꯤꯔꯣ ꯈꯜꯂꯨꯔꯦ꯫ ꯑꯗꯨꯒ ꯁꯤꯅ ꯑꯣꯛꯀꯤꯅꯦ, ꯑꯩꯒꯤ ꯅꯠꯇꯦ꯫ ꯑꯗꯨꯅ ꯁꯤꯅ ꯉꯥꯒꯤ, ꯁꯤꯁꯨ ꯉꯥꯒꯤ꯫ ꯑꯗꯨ ꯃꯌꯥꯝ ꯌꯦꯡꯉꯨ꯫ UFC ꯄ꯭ꯂꯦꯌꯔꯒꯤ ꯗꯥꯏꯠ꯫ ꯊꯔꯣꯏꯒ ꯉꯥꯒꯗ ꯂꯩꯔꯦ꯫ ꯍꯣꯏ, ꯊꯔꯣꯏꯒ ꯉꯥꯒ꯫ ꯑꯣꯃꯦꯒꯥꯁꯦ꯫ ꯌꯦꯁ꯫ ꯑꯣꯃꯦꯒꯥ ꯃꯩꯅꯦ, ꯉꯥꯒꯗꯤ ꯕꯦꯁꯅꯤꯀꯣ꯫ ꯆꯥꯕ ꯂꯣꯏꯔꯦ꯫ ꯍꯧꯖꯤꯛ ꯅꯦꯛꯁ ꯀꯥꯏ ꯆꯠꯇꯣꯏꯅꯣ, ꯕ꯭ꯔꯣ? Next, next, next. ꯍꯥꯏꯗꯣꯛꯑꯁꯦ ꯍꯥꯏꯔꯣ? ꯑꯩꯒꯤꯗꯤ ꯍꯥꯏꯗꯣꯛꯑꯣ꯫ ꯍꯧꯖꯤꯛ ꯑꯩꯈꯣꯏ ꯁ꯭ꯇꯦꯟ ꯑꯞ ꯀꯣꯃꯦꯗꯤ ꯑꯃ ꯆꯠꯇꯣꯏꯅꯦ꯫ Stand up comedy? Yes, sir. Okay. Let's go. ꯑꯗꯨꯗꯤ ꯀꯅꯥꯒꯤ ꯁ꯭ꯇꯦꯟ ꯑꯞ ꯀꯣꯃꯦꯗꯤ ꯑꯣꯏꯗꯣꯏꯅꯣ? ꯑꯗꯨꯗꯤ ꯃꯌꯥꯝ ꯊꯝꯅꯦꯜꯗ ꯎꯕꯤꯔꯝꯃꯅꯤ, ꯈꯪꯗ꯭ꯔꯦ꯫ ꯊꯝꯅꯦꯜꯗ ꯍꯥꯞꯄꯗꯤ ꯗꯥꯎ ꯌꯥꯔꯦ, ꯍꯥꯞꯇ꯭ꯔꯗꯤ ꯈꯪꯗ꯭ꯔꯦ꯫ ꯍꯣꯔꯦꯟ ꯌꯦꯡꯃꯤꯟꯅꯁꯦ ꯃꯌꯥꯝ ꯀꯣ꯫ ꯍꯧꯔꯁꯤ ꯉꯁꯤꯒꯤ ꯖꯔꯅꯤ꯫ ꯑꯗꯨꯒ ꯂꯥꯏꯛ, ꯕ꯭ꯔꯣꯁꯦ ꯍꯣꯔꯦꯟ ꯀꯣꯟꯅ ꯑꯦꯟꯗ꯭ꯔꯨ ꯇꯦꯠꯀꯤ ꯑꯗꯨꯃꯥꯏꯅ ꯐꯥꯎꯔꯗꯤ ꯂꯦꯝꯕꯔꯒꯤꯅꯤ ꯇꯣꯡꯕ ꯂꯥꯛꯇꯣꯏꯅꯣ꯫ ꯍꯧꯖꯤꯛ ꯑꯩ ꯍꯥꯏꯍꯧꯔꯤꯅꯦ ꯕ꯭ꯂꯣꯛꯇ꯫ ꯇꯧꯁꯦ, ꯇꯧꯁꯦ꯫ ꯃꯊꯛꯇꯁꯨ ꯂꯩꯌꯦ꯫ ꯑꯗꯨ ꯃꯌꯥꯝ, ꯃꯌꯥꯝ ꯍꯧꯖꯤꯛ ꯀꯅꯥꯅꯣ ꯎꯠꯂꯛꯇꯣꯏꯁꯦ ꯈꯪꯕ꯭ꯔꯥ? ꯁꯔꯄ꯭ꯔꯥꯏꯖ ꯑꯃ ꯂꯩ, ꯁꯔꯄ꯭ꯔꯥꯏꯖ꯫ ꯑꯣ, ꯅꯣꯡꯗꯝꯕ ꯀꯨꯝꯕ ꯑꯦꯛꯇꯔ ꯑꯃ ꯃꯅꯤꯄꯨꯔꯒꯤ꯫ ꯗꯤꯁꯀ꯭ꯂꯣꯁ ꯇꯧꯈ꯭ꯔꯦ ꯏꯁꯩ꯫ ꯁꯣꯔꯤ, ꯁꯤꯁꯦ ꯕꯤꯞ ꯇꯧꯈ꯭ꯔꯣ ꯍꯣꯔꯦꯟ꯫ ꯌꯥꯔꯦ, ꯀꯩꯁꯨ ꯀꯥꯏꯗꯦ꯫ Excited, excited, excited. मैं कुछ गलत करने वाला हूँ। अबे साले। ꯍꯣꯔꯦꯟ ꯕ꯭ꯔꯣꯗ ꯃꯄꯥꯟꯗ ꯂꯦꯞꯄꯨꯁꯤ ꯂꯥꯛꯑꯣ꯫ ꯁꯪꯒꯥꯔꯦ ꯕ꯭ꯔꯣ ꯇꯧꯔꯒ꯫ Sorry, we're close time. ꯑꯩꯈꯣꯏꯗꯤ ꯆꯥꯛ ꯆꯥꯊꯣꯛꯑꯦ꯫ ꯑꯩꯈꯣꯏ ꯆꯥꯛ ꯆꯥꯊꯣꯛꯑꯦ꯫ Very lucky. Bad joke, very bad joke. Sorry for that. ꯁꯤꯗꯤ ꯆꯠꯁꯤꯅꯦ꯫ ꯇꯝꯁꯦꯕ ꯈꯔ꯫ ꯍꯣꯏ, ꯇꯝꯁꯦ ꯑꯗꯨꯒ ꯈꯔ꯫ ꯅꯪꯒꯤ ꯂꯣꯟꯗꯣ ꯍꯥꯞꯁꯦꯕ꯫ ꯍꯣꯏ, ꯁꯦꯜꯐ ꯗꯤꯐꯦꯟꯁ ꯈꯔ ꯇꯝꯁꯦ꯫ ꯕ꯭ꯔꯣꯗꯒꯤ UFCꯒꯤ ꯈꯔ ꯇꯝꯍꯧꯗ ꯌꯥꯔꯔꯣꯏ꯫ ꯍꯥꯏꯗꯤꯀꯣ, ꯑꯗꯨꯝ ꯃꯤꯒꯤ ꯄ꯭ꯔꯦꯁꯔ ꯄꯣꯏꯟꯠ ꯂꯩꯗꯅ, ꯁꯤꯗ ꯊꯥꯔꯗꯤ ꯍꯥꯠꯇꯣꯛꯄ ꯌꯥꯕ ꯌꯥꯝ ꯂꯩꯕꯅꯦꯕ꯫ ꯑꯗꯨꯝ ꯈꯔ ꯇꯝꯍꯧꯁꯦ꯫ ꯅꯪꯁꯦ ꯗꯥꯏꯔꯦꯛ ꯍꯥꯠꯇꯣꯛꯄꯗ ꯌꯧꯔꯦꯅꯦ꯫ ꯍꯥꯠꯇꯣꯛꯑꯁꯦ ꯍꯥꯏꯕꯅꯦ ꯑꯩꯗꯤ꯫ ꯁꯔꯄ꯭ꯔꯥꯏꯖ! ꯃꯅꯤꯄꯨꯔꯤ ꯑꯦꯛꯇꯔ꯫ ꯃꯅꯤꯄꯨꯔꯒꯤ ꯑꯦꯛꯇꯔ ꯑꯃ ꯅꯍꯥꯟꯒꯤ ꯃꯌꯥꯝ꯫ Nice to meet you, brother. ꯕ꯭ꯂꯣꯛꯇ ꯌꯥꯎꯕꯤꯕꯒꯤꯗꯃꯛꯇ ꯊꯥꯒꯠꯆꯔꯤ꯫ ꯑꯗꯨꯝ ꯃꯌꯥꯝ, ꯑꯩꯁꯨ ꯈꯤꯇꯪ ꯅꯤꯡꯁꯤꯡꯕꯤꯌꯨꯀꯣ꯫ ꯑꯩꯁꯨ ꯍꯣꯏ, ꯍꯣꯏ꯫ ꯑꯩꯈꯣꯏ ꯕ꯭ꯔꯨꯁ ꯂꯤꯅ ꯏꯟꯁꯇꯥꯒ꯭ꯔꯥꯝꯗ, ꯑꯩꯁꯨ ꯏꯟꯁꯇꯥꯒ꯭ꯔꯥꯝꯗꯣ ꯈꯤꯇꯪ ꯋꯥꯡꯈꯠꯄꯤꯍꯜꯂꯨ꯫ ꯃꯌꯥꯝ, link in the description. ꯑꯩꯒꯤ ꯏꯟꯁꯇꯥꯗ ꯃꯤ 100 ꯈꯛꯇꯅꯤꯀꯣ, ꯑꯗꯣ 1000ꯒꯨꯝꯕ ꯌꯧꯍꯜꯂꯣ ꯈꯔ ꯊꯨꯅ꯫ ꯃꯌꯥꯝ ꯌꯧꯍꯟꯁꯤ, ꯁꯣꯏꯗꯕꯤ꯫ ꯌꯧꯍꯜꯂꯁꯦ꯫ ꯃꯌꯥꯝ, ꯑꯩꯒꯤꯁꯨ ꯌꯧꯍꯜꯂꯁꯦ, 100K꯫ ꯑꯣ, 10K꯫ ꯑꯗꯨꯗꯤ ꯁꯤꯗꯒꯤ ꯕꯥꯏ ꯕꯥꯏ ꯇꯧꯕ ꯃꯇꯝ ꯑꯣꯏꯔꯦ꯫ ꯆꯥꯛ ꯌꯥꯝ ꯍꯥꯎꯔꯦ꯫ Thank you, thank you so much. ꯃꯌꯥꯝ, ꯍꯧꯖꯤꯛꯁꯦ, ꯑꯩꯈꯣꯏ ꯍꯧꯖꯤꯛꯁꯦ ꯆꯥꯕ ꯂꯣꯏꯔꯕꯅꯤꯅ ꯍꯧꯖꯤꯛ ꯄꯨꯔꯥ ꯑꯉꯥꯎꯕꯩ ꯇꯥꯏꯞꯇ꯫ ꯀꯩꯅꯣ? ꯑꯁꯤꯁꯦ ꯑꯩꯈꯣꯏ ꯄꯨꯔꯥ ꯐꯨꯜ ꯄꯥꯋꯔ ꯇꯥꯏꯞꯇ꯫ ꯑꯉꯥꯎꯕꯩ ꯇꯥꯏꯞꯇ ꯕ꯭ꯂꯣꯛ ꯇꯧ ꯍꯥꯏꯔꯣ? ꯑꯣꯀꯦ, ꯀꯣꯏꯁꯟ ꯏꯟꯇꯔꯦꯁꯇꯤꯡ ꯑꯣꯏꯕ ꯑꯃ ꯍꯪꯒꯦꯕꯀꯣ꯫ ꯍꯪꯉꯣ꯫ ꯅꯪꯉꯣꯟꯗ ꯄꯩꯁꯥꯁꯦ ꯂꯨꯄꯥ ꯌꯥꯝꯅ ꯄꯤꯔꯦꯕꯀꯣ, ꯂꯨꯄꯥ 50,000 ꯄꯤꯔꯦꯕꯀꯣ꯫ But you have to act like a mad person. For ꯑꯉꯥꯎꯕꯩ ꯇꯥꯏꯞꯇ ꯉꯁꯤꯁꯦ ꯑꯩꯈꯣꯏ ꯕ꯭ꯂꯥ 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 ꯇꯧꯔ ꯆꯠꯄꯗꯣꯀꯣ꯫ ꯍꯣꯏ꯫ ꯑꯗꯨꯝ ꯂꯩꯗꯥꯏꯅꯦ ꯑꯗꯨꯃꯥꯏꯅ ꯀꯟꯇꯦꯟ? ꯍꯣꯏ꯫ ꯑꯗꯣ ꯀꯌꯥ ꯀꯔꯣꯒꯦ? What will you do? ꯀꯟꯇꯦꯟꯗꯣ, like, how long will it be? ꯀꯌꯥꯝ ꯁꯥꯡꯕ ꯀꯟꯇꯦꯟ? ꯕ꯭ꯂꯣꯒꯅꯦ, ꯕ꯭ꯂꯣꯒꯇꯤ ꯃꯤꯅꯤꯠ 5 ꯇꯧꯔꯗꯤ ꯁꯥꯡꯉꯅꯤ꯫ ꯌꯥꯏꯌꯦ, ꯂꯥꯛꯑꯣ꯫ ꯌꯥꯏ꯫ ꯌꯥꯏꯌꯦ꯫ ꯄꯩꯁꯥ ꯄꯤꯒꯦ ꯍꯥꯏꯔꯣ? ꯅꯠꯇꯦ, ꯑꯩꯅ ꯍꯥꯏꯕꯗꯤ ꯍꯥꯏꯄꯣꯊꯦꯇꯤꯀꯦꯜ ꯁꯤꯆꯨꯋꯦꯁꯟ꯫ ꯍꯥꯏꯄꯣꯊꯦꯇꯤꯀꯦꯜ ꯑꯣꯏꯔꯁꯨ ꯌꯥꯏ, ꯄꯩꯁꯥ ꯄꯤꯔꯣ꯫ ये बड़ी अच्छी बात कही आप। भाई, ये कैसे घुस गया? ꯒꯥꯔꯤꯒ ꯊꯧꯖꯤꯜꯂꯦ, ꯁꯨꯛ ꯆꯥꯎꯕ ꯒꯥꯔꯤꯁꯦ꯫ ꯁꯨꯛ ꯄꯤꯛꯄ ꯂꯝꯕꯤꯁꯤꯗ꯫ ꯀꯃꯥꯏꯅꯅꯣ? ꯁꯤꯗꯤ ꯃꯤꯔꯦꯀꯜ, ꯃꯤꯔꯦꯀꯜ꯫ ꯇꯦꯛꯅꯣꯂꯣꯖꯤ꯫ ꯇꯦꯛꯅꯣꯂꯣꯖꯤ꯫ ꯁꯨꯛ ꯄꯤꯛꯄ ꯂꯝꯕꯤꯁꯤꯗ ꯊꯧꯔꯦ꯫ ꯍꯧꯖꯤꯛꯀꯤ ꯍꯥꯏꯄꯣꯊꯦꯇꯤꯀꯦꯜꯒꯤꯗꯣ ꯅꯪ ꯇꯧꯕ ꯉꯝꯒꯗ꯭ꯔꯥ? ꯑꯩꯔꯣ? Depends on the money. 50K. 50K? 50K. ꯀꯩꯅꯣ? ꯃꯤꯅꯤꯠ ꯀꯌꯥꯃꯨꯛ ꯁꯥꯡꯗꯣꯏꯅꯣꯕ? 5, 6 ꯃꯤꯅꯤꯠ ꯆꯞ ꯃꯥꯟꯅꯩ, ꯆꯞ ꯃꯥꯟꯅꯩ꯫ ꯈꯤꯇꯪ ꯌꯥꯝꯃꯗꯤ, ꯍꯣꯏ, ꯌꯥꯏ, ꯌꯥꯕꯨꯗꯤ ꯌꯥꯏ꯫ ꯃꯤꯅꯤꯠ 5ꯇꯪꯅꯤꯀꯣ ꯅꯝꯗꯣꯏꯁꯦ? ꯍꯣꯏ, ꯃꯤꯅꯤꯠ 5ꯇꯪꯅꯤ꯫ ꯀꯩꯁꯨ ꯌꯥꯝꯕ ꯅꯠꯇꯦ꯫ ꯑꯗꯨꯅꯦ꯫ ꯃꯌꯥꯝ ꯁ꯭ꯄꯣꯟꯁꯔ ꯇꯧꯕꯤꯅꯤꯡꯕ ꯂꯩꯔꯗꯤ ꯑꯝꯇ ꯍꯥꯏꯕꯤꯔꯛꯑꯣ꯫ ꯑꯉꯥꯎꯕ ꯁꯥꯔꯒꯦ 5 ꯃꯤꯅꯤꯠꯁꯀꯤ꯫ ꯑꯦꯅꯤꯋꯦꯁ, ꯍꯧꯖꯤꯛꯀꯤ ꯑꯩꯈꯣꯏꯅ ꯆꯠꯀꯗꯕ ꯃꯐꯝꯁꯦ, ꯒꯨꯔꯒꯥꯎꯗꯅꯦ꯫ ꯒꯨꯔꯒꯥꯎꯗ is gonna be very interesting, ꯍꯥꯏꯕꯗꯤ, like, not everybody knows him from Manipur, but ꯍꯣꯏ, ꯈꯪꯉꯝꯃꯅꯤ ꯑꯗꯨ꯫ Not much. Yeah, not much. ꯑꯗꯨꯕꯨ ꯍꯧꯖꯤꯛ ꯑꯩ ꯎꯠꯆꯔꯛꯀꯦ, ꯑꯗꯨꯒ ꯌꯦꯡꯉꯁꯦꯀꯣ ꯃꯌꯥꯝ꯫ If you know, comment sectionꯗ ꯍꯥꯏꯕꯤꯔꯝꯃꯣ꯫ ꯑꯗꯨꯒ as, thank you, brother. Thank him. Thank you both. Yes. ꯑꯗꯣ ꯑꯩꯅ ꯎꯔꯛꯄꯗꯤ ꯁꯤ ꯃꯥ ꯎꯔꯛꯄꯅꯦꯕ, all of a sudden. ꯑꯗꯣ ꯅꯪꯒꯤ ꯕ꯭ꯂꯣꯒ ꯌꯦꯡꯕꯗꯤ ꯎꯔꯛꯄ꯫ ꯑꯗꯨꯒꯤ I started. Bro. ꯑꯩ ꯍꯥꯏꯕꯗꯤ ꯅꯪꯒꯤ ꯕ꯭ꯂꯣꯒꯇꯣ ꯎꯕꯗꯒꯤ ꯃꯥꯁꯦ, ꯃꯥꯗꯤ ꯍꯥꯟꯅꯗꯩ ꯈꯪꯉꯦꯀꯣ꯫ ꯕꯠ ꯀ꯭ꯂꯤꯛ ꯇꯧꯔꯛꯄꯗꯣ, ꯑꯁ, ꯃꯥꯁꯨ ꯇꯧꯕ ꯌꯥꯏꯅ꯫ ꯑꯦꯟ 25thꯇ ꯑꯩꯅ ꯅꯉꯣꯟꯗ ꯔꯤꯆ ꯑꯥꯎꯠ ꯇꯧꯔꯛꯄꯗꯣ ꯅꯤꯡꯁꯤꯡꯕ꯭ꯔꯥ? Yep. So, same thing. ꯑꯗꯨ ꯌꯥꯝꯗꯤ ꯊꯨꯗꯤ ꯊꯨꯃꯜꯂꯦ, ꯃꯥꯏꯁꯨ ꯈꯤꯇꯪ ꯀꯣꯟꯐꯤꯗꯦꯟꯁ ꯍꯧꯖꯤꯛ ꯅ꯭ꯌꯨ ꯑꯣꯏꯔꯤꯀꯣ, ꯑꯗꯨꯅ ꯍꯣꯏ꯫ ꯑꯗꯣ ꯈꯤꯇꯪ ꯑꯍꯥꯟꯕꯅꯦꯕ꯫ ꯑꯦꯛꯁꯄꯤꯔꯤꯌꯦꯟꯁ ꯇꯧꯁꯦꯕ ꯍꯥꯟꯅꯀꯣ꯫ Yes, experience ꯇꯧꯔꯒ꯫ You will see the energy. Yep. And after that, ꯄꯩꯁꯥ, ꯄꯩꯁꯥ, ꯄꯩꯁꯥ꯫ Anyways. ꯑꯗꯣ ꯃꯌꯥꯝꯁꯦ ꯑꯩꯈꯣꯏ ꯃꯁꯦꯟ ꯁꯞꯄꯣꯔꯠ ꯇꯧꯅꯗꯅ ꯀꯅꯥ ꯇꯧꯗꯣꯏꯅꯣ? ꯑꯗꯨꯅꯦ꯫ ꯅꯠꯇ꯭ꯔꯥ? ꯑꯁꯨꯛ ꯑꯆꯧꯕ ꯇꯐ ꯋꯥꯔꯜꯁꯤꯗꯀꯣ, it is time for collaboration, not for competition. Yep. ꯅꯠꯇ꯭ꯔꯣ? 0.9 kilometer ꯋꯥꯠꯂꯤ꯫ On our way to Gurgaon. 22 minutes. Only 22 minutes. ꯄꯨꯡꯁꯦ 4:32 ꯇꯥꯔꯦ꯫ ꯄꯨꯡ 5ꯗꯒꯤ ꯄ꯭ꯔꯣꯒ꯭ꯔꯥꯝꯅꯦ ꯑꯗꯣ꯫ ꯄꯨꯡ 5ꯗꯒꯤ? ꯑꯗꯣ ꯄꯨꯔꯥ ꯀꯩꯅꯣꯗꯅꯦ, ꯑꯦꯁꯇꯅꯦ ꯑꯩꯈꯣꯏꯅ ꯂꯩꯔꯤꯁꯦ꯫ ꯌꯧꯕ꯭ꯔꯥ ꯌꯧꯗꯕ꯭ꯔꯥ ꯌꯦꯡꯁꯤ ꯃꯇꯝ ꯆꯥꯅ꯫ ꯍꯣꯏ꯫ ꯊꯥꯏꯂꯦꯟ ꯌꯧꯔꯦ ꯑꯩꯈꯣꯏ꯫ ꯃꯤꯅꯤ ꯊꯥꯏꯂꯦꯟ꯫ ꯁ꯭ꯋꯥꯗꯤꯈꯥ꯫ ꯁ꯭ꯋꯥꯗꯤꯈꯥ ꯇꯣꯡ ꯀꯥꯡ ꯇꯥꯡ ꯇꯣꯡ ꯀꯥꯡ ꯊꯤꯡ ꯃꯥꯏ ꯊꯥꯏꯂꯦꯟ ꯃꯥꯏ ꯊꯣꯡ꯫ ꯁꯣꯝꯗ ꯂꯦꯗꯤ ꯕꯣꯏ꯫ ꯑꯩꯅ ꯗ꯭ꯔꯥꯏꯚꯔ ꯁꯥꯔꯒꯦ꯫ Thailand. Only 500 baht. Only. ꯑꯩ ꯗ꯭ꯔꯥꯏꯚꯔ ꯁꯥꯔꯒꯦ꯫ Spa sir, spa, massage, massage Thai. ꯍꯕꯤꯕꯤ, come to Dubai. Mini Dubai ꯀꯥꯏꯅ꯫ ꯗꯨꯕꯥꯏ ꯂꯣꯏ, ꯊꯥꯏꯂꯦꯟ ꯁꯤꯔꯤꯁ ꯎꯝꯂꯣꯃꯣ꯫ ꯊꯥꯏꯂꯦꯟ ꯂꯩꯍꯧꯔꯦ ꯃꯅꯤꯡꯗ꯫ ꯊꯥꯏꯂꯦꯟ ꯂꯩꯍꯧꯔꯦ꯫ ꯅꯥꯎ ꯗꯨꯕꯥꯏ꯫ ꯗꯨꯕꯥꯏ ꯌꯧꯔꯦ꯫ ꯍꯕꯤꯕꯤ꯫ ꯄꯩꯁꯥ ꯄꯥꯏꯗꯧ ꯃꯥꯜꯂꯤꯗ ꯁꯤ ꯒꯥꯔꯤꯁꯦ꯫ ꯑꯣ꯫ They cannot afford ꯑꯗꯨ ꯇꯤꯀꯦꯠꯇꯣ ꯂꯩ ꯉꯝꯃꯣꯏ ꯃꯣꯏ꯫ ꯌꯧꯔꯦ, ꯌꯧꯔꯦ꯫ ꯍꯧꯖꯤꯛ ꯑꯁ ꯆꯥꯎꯋꯦ ꯕꯤꯜꯗꯤꯡꯁꯦ꯫ ꯍꯣꯏ, ꯂꯥꯛꯀꯦ ꯇꯧꯋꯦ꯫ ꯑꯣ꯫ ꯍꯧꯖꯤꯛ ꯁꯦꯂꯦꯕ꯭ꯔꯤꯇꯤꯗꯣ ꯎꯅꯕ ꯆꯠꯁꯦ꯫ ꯌꯦꯡꯉꯒ ꯃꯥꯒꯤ ꯁꯣꯗ ꯑꯝꯇ ꯌꯥꯎꯔꯨꯁꯦ꯫ ꯑꯍꯥꯟꯕꯅꯦ ꯀꯣꯃꯦꯗꯤ ꯁꯣ ꯌꯥꯎꯕ ꯂꯥꯏꯐꯀꯤ ꯑꯍꯥꯟꯕ ꯃꯥꯒꯤꯁꯦ꯫ ज़िंदगी में पहली बार। ꯑꯗꯨꯅ ꯌꯦꯡꯃꯤꯟꯅꯔꯁꯦ꯫ ꯑꯗꯣ ꯑꯦꯛꯁꯄꯤꯔꯤꯌꯦꯟꯁꯇꯣ ꯁꯤꯌꯔ ꯇꯧꯔꯛꯀꯦ꯫ ꯃꯅꯨꯡꯗ ꯅꯝꯕꯗꯤ ꯌꯥꯔꯣꯏ, ꯑꯗꯨꯅ ꯑꯩꯒꯤ ꯑꯦꯛꯁꯄꯤꯔꯤꯌꯦꯟꯁꯇꯣ ꯁꯤꯌꯔ ꯇꯧꯖꯔꯛꯀꯦ ꯃꯌꯥꯝꯗ꯫ ꯑꯗꯨꯒ ꯅꯪ ꯅꯇꯣꯟꯗ ꯅꯠꯇꯦ, ꯑꯩꯈꯣꯏ ꯃꯌꯥꯝꯒꯤ꯫ ꯃꯌꯥꯝꯒꯤ ꯑꯦꯛꯁꯄꯤꯔꯤꯌꯦꯟꯁꯇꯣ꯫ Yes. ꯑꯗꯨꯒ ꯑꯗꯨꯒꯤ ꯑꯥꯔꯇꯤꯁꯇꯨꯒꯁꯨ ꯋꯥꯔꯤ ꯁꯥꯟꯅꯕ ꯃꯇꯝ ꯐꯪꯉꯗꯤ, ꯈꯔ ꯍꯜꯂꯣ ꯍꯥꯏ ꯇꯧꯅꯕ ꯃꯇꯝ ꯐꯪꯉꯗꯤ ꯎꯠꯆꯔꯛꯀꯦ꯫ ꯑꯩꯈꯣꯏꯅ ꯆꯠꯀꯗꯕꯗꯣ ꯗ ꯂꯚ ꯁ꯭ꯇꯣꯔ ꯍꯥꯏꯕ꯭ꯔꯥ? ꯗ ꯂꯚ ꯁ꯭ꯇꯣꯔ꯫ ꯑꯣ, ꯃꯊꯪꯒꯤꯗꯅꯦ ꯇꯨ, ꯗ love store. We don't take jokes seriously. ꯑꯩꯅ ꯊꯤꯔꯤꯁꯤꯗꯤ ꯀꯩꯅꯣ ꯈꯪꯕ꯭ꯔꯥ? ꯀꯔꯤ? ꯗ ꯇꯣꯏꯂꯦꯠ꯫ ꯗ ꯇꯣꯏꯂꯦꯠ꯫ ꯑꯩꯒꯤꯁꯨ ꯗ ꯇꯣꯏꯂꯦꯠ ꯈꯔ ꯌꯦꯡꯉꯁꯤ꯫ ꯌꯨꯡ ꯍꯥꯟꯕꯅ, ꯌꯨꯡ ꯍꯥꯟꯅꯤꯡꯕꯅ ꯌꯥꯗ꯭ꯔꯦ꯫ ꯃꯄꯥ ꯆꯨꯝꯅ ꯆꯪꯉꯣꯀꯣ꯫ ꯑꯣꯀꯦ꯫ ꯃꯣꯏ ꯌꯥꯝ ꯈꯦꯠꯅꯕ ꯂꯩ, ꯆꯞ ꯃꯥꯟꯅꯩ꯫ ꯈꯪꯉꯛꯀꯅꯤ ꯈꯦꯠꯅꯩꯁꯦ꯫ ꯑꯗꯨꯅꯦ꯫ ꯑꯣꯀꯦ, ꯉꯁꯥꯏꯗ, ꯑꯣ, ꯇꯨ꯫ ꯃꯤ ꯑꯦꯛꯁꯄꯣꯖ ꯇꯧꯕꯤꯈ꯭ꯔꯦ꯫ ꯃꯥꯅꯦ ꯎꯅꯗꯣꯏꯁꯦ꯫ ꯉꯁꯥꯏꯗ ꯑꯩꯈꯣꯏꯒꯤ ꯃꯤꯡ ꯌꯥꯎ ꯂꯩꯔꯝꯃꯅꯤ꯫ ꯌꯦꯡꯉꯁꯤ꯫ ꯁꯤꯗ, ꯁꯤ ꯑꯣꯏꯔꯝꯃꯅꯤ ꯃꯇꯨꯡ꯫ Chungrang plus three. ये रहता हूँ। Total four bands. Yes. One. ꯑꯩꯈꯣꯏ ꯃꯤꯡ ꯌꯥꯎꯔꯦ꯫ ꯑꯩꯈꯣꯏꯗꯤ ꯁꯤ ꯄꯤꯗꯁꯨ ꯌꯥꯏꯗ꯫ ꯑꯩꯈꯣꯏ ꯃꯤꯡ ꯌꯥꯎ ꯂꯩꯔꯝꯃꯦ꯫ Hello, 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 guys. Yes, you are again, right? Yes. You are vlogging. Yes, brother. No vlogging, no videography. ꯃꯅꯨꯡꯗ ꯚ꯭ꯂꯣꯒ ꯇꯧꯕ ꯌꯥꯗꯦ, ꯑꯗꯨꯅ ꯃꯄꯥꯟꯗ ꯈꯛꯇꯪ ꯚ꯭ꯂꯣꯒ ꯇꯧꯔꯁꯦ꯫ ꯕ꯭ꯔꯣ, ꯑꯩꯒꯤꯁꯨ, ꯍꯣꯏ, ꯑꯩꯒꯤꯁꯨ ꯅꯞꯄꯤꯔꯝꯃꯣ꯫ ꯑꯩꯈꯣꯏ ꯅꯞꯁꯨ ꯅꯞꯄꯤꯔꯛꯇ꯭ꯔꯤ꯫ ꯑꯗꯨꯅꯦ꯫ ꯁꯦ, ꯑꯩ ꯄꯥꯏꯕꯤꯔꯒꯦ ꯅꯪꯒꯤ꯫ ꯁꯨꯃꯥꯏ, ꯁꯨꯃꯥꯏꯅ ꯇꯧ꯫ ꯑꯗꯨ ꯀꯩꯒꯤꯅꯣ ꯅꯨꯄꯥꯁꯤꯅ ꯑꯩꯈꯣꯏ ꯅꯞꯄꯤꯔꯛꯇ꯭ꯔꯤꯁꯤꯕꯣ? ꯃꯥꯁꯦ ꯅꯞꯄꯁꯤꯔ? ꯃꯥ ꯑꯣꯏꯅ ꯅꯞꯄꯁꯤ꯫ ꯃꯥ ꯑꯣꯏꯅ ꯅꯞꯄꯁꯤꯔ ꯑꯗꯨꯗꯤ? ꯃꯥ ꯅꯞꯄꯤꯗ꯭ꯔꯕꯅꯤꯅ꯫ ꯉꯁꯤꯁꯦ ꯌꯥꯝ ꯔꯣꯃꯥꯟꯇꯤꯛ ꯃꯣꯃꯦꯟ ꯑꯣꯏꯔꯦ ꯑꯩꯈꯣꯏꯁꯦ꯫ ꯔꯛꯁꯥ ꯕꯟꯙꯟ꯫ ꯔꯛꯁꯥ ꯕꯟꯙꯟ꯫ ꯇꯥꯔꯕ ꯉꯁꯤꯁꯦ꯫ ꯔꯛꯁꯥ ꯕꯟꯙꯟ꯫ ꯀꯩꯅꯣ ꯁꯤꯕꯨ ꯑꯩꯈꯣꯏ ꯔꯛꯁꯥ ꯕꯟꯙꯟ ꯇꯧꯔꯤ꯫ ꯔꯛꯁꯥ ꯕꯟꯙꯟꯁꯦ ꯀꯩꯅꯣ ꯃꯦꯗꯒꯤ꯫ ꯑꯗꯣ ꯅꯪ ꯒꯤꯐ ꯄꯤꯕ ꯇꯥꯏꯅꯦ꯫ ꯒꯤꯐꯔꯣ? ꯒꯤꯐꯇꯤ꯫ ꯁꯪꯒꯥꯔꯦ꯫ ꯑꯁꯤꯗꯤ ꯇꯜꯂꯦ, ꯑꯁꯤꯗꯤ ꯇꯜꯂꯦ꯫ ꯂꯣꯏꯔꯦ꯫ ꯒꯤꯐ꯫ ꯑꯣꯀꯦ꯫ Get inside. ꯑꯁꯥꯏꯗ꯫ But, ꯑꯁꯥꯏꯗ ꯅꯝꯕ ꯌꯥꯏꯌꯦ꯫ ꯑꯗꯨꯅ ꯑꯗꯨ ꯐ꯭ꯌꯨꯆꯔ ꯇꯦꯟꯁ꯫ ꯃꯣꯏ ꯀꯦꯐꯦꯒ ꯌꯥꯎꯋꯦ꯫ ꯃꯅꯨꯡꯁꯦ ꯁꯨꯃꯥꯏꯅ ꯇꯧꯋꯦ ꯃꯦꯝ꯫ ꯃꯅꯨꯡꯁꯦ ꯃꯣꯏ ꯌꯨ ꯊꯛꯐꯝꯒ ꯌꯥꯎꯋꯦ꯫ ꯃꯌꯥꯝ ꯀ꯭ꯂꯕꯇ ꯅꯠꯇꯦ ꯑꯩꯈꯣꯏ ꯂꯥꯛꯏꯁꯦ꯫ ꯀ꯭ꯂꯕ ꯅꯠꯇꯦ ꯁꯤꯁꯦ꯫ ꯀ꯭ꯂꯕꯇ ꯂꯥꯛꯄ ꯅꯠꯇꯦꯀꯣ ꯑꯩꯈꯣꯏꯁꯦ꯫ ꯀ꯭ꯂꯕꯇ ꯅꯠꯇꯦ, ꯖꯣꯛ ꯃꯦꯟ, ꯖꯣꯛ꯫ ꯖꯣꯛ, ꯑꯁꯥꯏꯗ ꯆꯪꯗꯣꯏꯅꯦ ꯑꯩꯈꯣꯏꯅ꯫ ꯑꯗꯨꯝ ꯉꯥꯏꯍꯧꯔꯤ ꯑꯩꯈꯣꯏ꯫ ꯔꯛꯁꯥ ꯕꯟꯙꯟ ꯁꯤꯈꯤꯕꯒꯤ ꯅꯪꯒꯤ ꯀꯩꯅꯣꯗꯣ ꯄꯤꯗ꯭ꯔꯤ꯫ ꯍꯣꯏ꯫ ꯒꯤꯐ ꯋꯥꯠꯂꯤ, ꯒꯤꯐ ꯋꯥꯠꯂꯤ꯫ ꯒꯤꯐꯁꯦ ꯂꯩꯔꯁꯦ ꯅꯪ꯫ ꯑꯗꯨ ꯌꯥꯔꯣꯏ, ꯑꯗꯨ ꯑꯩ ꯑꯦꯛꯁꯦꯞ ꯇꯧꯗꯦ꯫ ꯂꯥ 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 ꯂꯥ꯫ ꯁꯤꯕꯨ ꯀꯩꯅꯣ? ꯁꯨꯃꯥꯏꯅ ꯇꯧꯗꯥꯏꯅꯦ, ꯁꯨꯃꯥꯏꯅ ꯇꯧꯗꯥꯏꯅꯦ? ꯅꯠꯇꯦ, ꯁꯤꯅ ꯁꯨꯃꯥꯏꯅ ꯇꯧꯗꯥꯏꯅꯦ? ꯀꯩꯅꯣ? ꯁꯤꯅ ꯁ꯭ꯄꯦꯁꯦꯜꯅꯦ, ꯁꯤꯅ ꯁ꯭ꯄꯦꯁꯦꯜ꯫ ꯁꯨꯃꯥꯏꯅ ꯇꯧꯗꯥꯏꯅꯦ? ꯀꯣꯔꯤꯌꯟ ꯍꯥꯔꯠꯅꯦ ꯁꯤꯅ꯫ ꯃꯅꯨꯡꯅꯦ ꯁꯤꯅ, ꯃꯅꯨꯡꯁꯦ ꯁꯨꯃꯥꯏꯅ ꯇꯧꯋꯦ꯫ ꯑꯥꯗ ꯂꯦꯞꯇꯣꯏꯅꯦ ꯃꯥ꯫ ꯁꯣꯝꯗꯒꯤ ꯆꯪꯉꯒ ꯅꯝꯕ ꯌꯥꯕ ꯌꯥꯗꯕ ꯈꯪꯗ꯭ꯔꯤ꯫ ꯑꯗꯨꯅ ꯅꯝꯍꯧꯔꯒꯦ ꯃꯣꯏꯅ ꯍꯥꯏꯗ꯭ꯔꯤꯉꯩꯗ꯫ ꯒꯧꯔꯕ ꯀꯄꯨꯔ꯫ आधे लोग तोंद समेट कर यहाँ आए। All because of your ego is what I'm telling you. One more time, big applause for Amit Tiwari and GD for starting the show. ꯅꯨꯡꯉꯥꯏꯕ꯭ꯔꯣ, ꯕ꯭ꯔꯣ? ꯅꯨꯡꯉꯥꯏ꯫ ꯅꯨꯡꯉꯥꯏ꯫ ꯅꯨꯡꯉꯥꯏꯔꯦ, ꯅꯨꯡꯉꯥꯏꯔꯦ꯫ ꯏꯌꯥꯝꯕ ꯈꯣꯏꯁꯨ ꯌꯥꯝ ꯅꯨꯡꯉꯥꯏꯔ ꯃꯥꯜꯂꯦ꯫ ꯑꯁ, ꯅꯨꯡꯉꯥꯏꯔꯦ꯫ ꯅꯣꯏ ꯂꯥꯛꯄ ꯅꯨꯡꯉꯥꯏ꯫ ꯑꯩꯈꯣꯏꯗꯤ ꯎꯔꯦ ꯍꯥꯟꯅ꯫ ꯅꯨꯡꯉꯥꯏꯕ꯭ꯔꯣ? ꯑꯣꯀꯦ, ꯍꯧꯖꯤꯛ ꯎꯅꯕ ꯆꯠꯂꯁꯦ꯫ ꯄꯨꯡꯁꯦ 6:52 ꯇꯥꯔꯦ꯫ ꯃ꯭ꯌꯨꯖꯤꯛ ꯂꯣꯏꯔꯕꯅꯤꯅ ꯑꯩꯈꯣꯏꯁꯨ ꯊꯣꯛꯑꯁꯤ꯫ ꯃꯅꯤꯡꯗ ꯑꯣꯏꯅ ꯆꯠꯂꯁꯤ꯫ ꯒꯧꯔꯕ ꯂꯥꯛꯑꯦ꯫ ꯒꯧꯔꯕ ꯚꯥꯏ꯫ ये भी ꯔꯦꯀꯣꯔꯗꯤꯡ꯫ चुंगरेंग को बुला। ꯆꯨꯡꯔꯦꯡ ꯀꯃꯥꯏ ꯕꯨꯂꯥ? ꯊꯣꯔꯛꯑꯦ꯫ ꯆꯨꯡꯔꯦꯡꯗ ꯀꯧꯔ ꯂꯥꯛꯁꯤ꯫ ꯊꯣꯔꯛꯑꯦ, ꯊꯣꯔꯛꯑꯦ꯫ That side we are doing the photos. Come that side. Okay. Sir, don't record, please. Don't record. अरे, जानते हैं। नहीं, नहीं, अरे, मेरे साथ ही है, बस मेरे ꯐꯣꯇꯣ ꯀꯥꯞꯄꯁꯦ ꯃꯣꯏ ꯍꯥꯟꯅ꯫ तुम इंसान दिखा सकते हो। आ जाओ चुंगरेंग भाई। ꯌꯥꯔꯕꯣ, ꯎꯅꯔꯦ? ꯑꯩ ꯉꯥꯏꯈꯣ, ꯐꯣꯇꯣ ꯀꯥꯞꯄ ꯀꯅꯥꯒꯤ ꯐꯣꯟꯗꯩꯅꯣ? ꯕ꯭ꯔꯣꯗꯒꯤ, ꯕ꯭ꯔꯣꯗꯒꯤꯁꯨ꯫ ꯂꯧꯅꯔꯁꯦ ꯑꯩꯈꯣꯏ ꯑꯗꯨꯝ꯫ ꯑꯩ ꯏꯟꯁꯇꯥꯗ ꯍꯥꯞꯄ ꯍꯧꯈ꯭ꯔꯕꯅꯦ, ꯆꯨꯡꯔꯦꯡ꯫ ꯌꯦꯡꯕ ꯂꯣꯏꯔꯦ, ꯌꯥꯝ ꯅꯨꯡꯉꯥꯏꯔꯦ꯫ Thank you once again, yeah, brother ꯆꯨꯡꯔꯦꯡꯗ꯫ Thank you so much once again. ꯂꯥꯏꯐꯇ ꯑꯍꯥꯟꯕ ꯁ꯭ꯇꯦꯟ ꯑꯞ ꯀꯣꯃꯦꯗꯤꯁꯨ ꯌꯦꯡꯉꯦ, ꯑꯗꯨꯒ ꯒꯧꯔꯕꯒꯁꯨ, ꯂꯥꯏꯛ, ꯑꯗꯣ ꯑꯩꯈꯣꯏ ꯆꯥꯕꯗꯨꯁꯨ ꯄꯔꯁꯅꯦꯜꯂꯤꯁꯨ, ꯂꯥꯏꯛ, ꯎꯅꯔꯒ ꯋꯥ ꯉꯥꯡꯕꯗꯣ ꯅꯨꯡꯉꯥꯏ꯫ Thank you so much for the opportunity. ꯐꯣꯇꯣꯒꯨꯝꯕ ꯅꯝꯃꯁꯦ꯫ ꯀꯩ ꯍꯥꯏꯗꯣꯏꯅꯣ? ꯔꯤꯜꯁꯦ ꯀꯃꯥꯏꯅ ꯇꯧꯕ ꯔꯤꯜ ꯁꯦꯝꯁꯤꯒꯦ? ꯋꯥ꯫ ꯈꯪꯗꯦ, ꯅꯪ ꯑꯣꯀꯦ, ꯑꯗꯨꯗꯤ ꯃꯌꯥꯝ ꯃꯊꯪꯒꯤ ꯚꯤꯗꯤꯑꯣꯗ ꯑꯃꯨꯛꯀ ꯊꯦꯡꯅꯔꯁꯦ꯫ Till then, ꯏꯃꯥ ꯂꯩꯕꯥꯛ ꯃꯅꯤꯄꯨꯔꯅ ꯌꯥꯏꯐꯔꯦ꯫ ꯌꯦꯁ, ꯑꯗꯣ ꯂꯥꯏꯛ, ꯁꯤꯌꯔ,